Everyone, welcome back to my channel. ꯃꯌꯥꯝ, ꯉꯁꯤꯗꯤ ꯑꯩ ꯍꯥꯏꯗꯤ ꯎꯇꯤ ꯊꯣꯡꯕ ꯑꯣꯏꯅ ꯃꯌꯥꯝꯗ ꯁꯤꯌꯔ ꯇꯧꯖꯔꯛꯀꯦ꯫ তো আমি আজকে বানাচ্ছি উটি তরকারি, সেটা আর কি আমরা মণিপুরীর একটা ডিশ। এটা ডালের আর কি, ডাল, সব কিছু ডাল দিয়ে হয়। তো এটা আজকে হচ্ছে যে, সেটা হচ্ছে শিম ডালের আর কি। তো এটা হচ্ছে ꯎꯇꯤ꯫ ꯑꯗꯣ ꯍꯧꯖꯤꯛ ꯎꯔꯤꯒꯤ ꯑꯣꯏꯅ, ꯎꯔꯤ ꯃꯔꯨꯒꯤ ꯑꯣꯏꯅ ꯎꯇꯤ ꯇꯧꯗꯧꯔꯕꯅꯦꯕꯀꯣ ꯃꯌꯥꯝ꯫ ꯑꯗꯣ ꯃꯌꯥꯝ ꯆꯥꯃꯤꯟꯅꯔꯁꯤ꯫ ꯑꯗꯣ ꯎꯔꯤꯁꯦ ꯐꯖꯅ ꯃꯀꯨꯁꯦ ꯈꯣꯛꯇꯣꯛꯇꯅ ꯂꯣꯏꯔꯦ꯫ ꯑꯗꯨꯒ ꯍꯧꯖꯤꯛ ꯑꯩ ꯎꯇꯤꯒꯤ ꯀꯩꯅꯣꯗꯣ ꯃꯊꯪ ꯃꯊꯪ ꯑꯗꯨꯝ ꯎꯠꯆꯔꯛꯀꯦ꯫ ꯃꯌꯥꯝ ꯌꯦꯡꯃꯤꯟꯅꯁꯤ꯫ ꯑꯗꯣ ꯌꯦꯡꯉꯣ, ꯑꯍꯥꯟꯕꯗ ꯑꯩꯅ ꯍꯥꯞꯇꯣꯏꯁꯦ ꯁꯤꯒꯀꯣ, ꯁꯤꯒ ꯂꯩꯔꯤꯕ ꯃꯌꯥꯝꯁꯤꯡꯁꯦ ꯌꯦꯡꯉꯣ꯫ ꯁꯤ ꯆꯅꯝꯅꯦ, ꯑꯗꯨꯗꯒꯤ ꯁꯤꯡꯅꯦ, ꯑꯗꯨꯗꯒꯤ ꯐꯗꯤꯒꯣꯝꯅꯦ, ꯑꯗꯨꯒ ꯇꯦꯖꯄꯇꯥ ꯈꯔ ꯂꯧꯔꯦ꯫ ꯑꯗꯨꯒ ꯁꯤꯁꯤꯡꯁꯦ ꯂꯣꯏꯅ ꯍꯣꯔꯦꯟ ꯍꯥꯞꯇꯣꯏꯅꯤ꯫ ꯑꯗꯣ ꯍꯧꯖꯤꯛ ꯑꯩꯅ ꯊꯣꯡꯗꯣꯏꯁꯦ ꯀꯨꯀꯔꯗ ꯊꯣꯡꯉꯔꯣꯏꯕꯀꯣ, ꯈꯥꯡꯗ ꯑꯣꯏꯅ ꯊꯣꯡꯉꯅꯦꯕꯀꯣ꯫ ꯑꯗꯣ ꯑꯍꯥꯟꯕꯗ ꯈꯥꯡꯁꯦ ꯐꯖꯅ ꯁꯥꯍꯜꯂꯦ꯫ ꯑꯗꯨꯒ ꯑꯩꯒꯤ ꯊꯣꯡꯕꯒꯤ ꯃꯇꯨꯡ ꯏꯟꯅꯀꯣ, ꯑꯩ ꯁꯤꯗ ꯊꯥꯎ ꯈꯤꯇꯪ ꯍꯥꯞꯄꯦꯕꯀꯣ, ꯌꯥꯝꯅꯕꯨꯗꯤ ꯅꯠꯇꯦ꯫ ꯑꯗꯨꯒꯤ ꯃꯇꯨꯡꯗ ꯑꯩ ꯍꯧꯖꯤꯛ ꯁꯤꯗ ꯆꯅꯝ ꯍꯥꯞꯄꯅꯦꯕꯀꯣ꯫ ꯑꯗꯨꯒ ꯁꯤꯗ ꯆꯅꯝ ꯈꯔ ꯍꯥꯞꯄꯦ꯫ ꯆꯅꯝ ꯈꯔ ꯍꯥꯞꯄꯒ ꯉꯥꯏꯍꯥꯛ ꯑꯣꯠꯈꯥꯏꯕꯤꯔꯒꯀꯣ, ꯑꯗꯨꯗꯒꯤ ꯃꯊꯪ ꯃꯊꯪ ꯑꯩ ꯄꯣꯠ ꯆꯩꯁꯤꯡꯗꯣ ꯑꯗꯨꯝ ꯍꯥꯞꯆꯔꯛꯇꯣꯏꯅꯦꯕꯀꯣ꯫ ꯃꯌꯥꯝ ꯌꯦꯡꯃꯤꯟꯅꯁꯤ꯫ ꯑꯗꯣ ꯑꯃꯒ ꯑꯃꯒꯗꯤ ꯊꯣꯡꯕꯒꯤ ꯃꯑꯣꯡꯗꯣ ꯃꯥꯟꯅꯗꯦꯗꯅꯀꯣ꯫ তো এখানে দেখো, কড়াই গরম করে একটু তেল দিলাম। তেল দেওয়ার পর এখন দিয়ে দিয়েছি চেনাম পাতা। চেনাম পাতাটা দেওয়ার পর একটুখানি লাড়াচাড়া করে এখন আমি জলটা দিয়ে দেব, পরিমাণের জল। তো পরিমাণের জল দেওয়ার পর আমি এখন দিয়ে দেব সেটা উড়ির ডালটা, শিমের ডাল। তো এখন দেখতে পাচ্ছ, জলটা একটু ফুটার আগে আমি দিয়ে দিলাম ডালটা। ডালটা দেওয়ার পর একটুখানি নুন দিয়ে দিলাম। ꯍꯧꯖꯤꯛ ꯑꯩ ꯍꯋꯥꯏꯁꯦ ꯍꯥꯞꯄ ꯂꯣꯏꯔꯒ ꯑꯗꯨꯗꯒꯤ ꯊꯨꯝ ꯈꯔ ꯍꯥꯞꯄꯦ, ꯑꯗꯨꯒ ꯑꯣꯠꯈꯥꯏꯕꯤꯔꯅꯤꯕꯀꯣ꯫ ꯑꯗꯨꯒ ꯁꯤꯗ ꯑꯩꯅ ꯌꯥꯏꯉꯪ ꯈꯤꯇꯪ ꯍꯥꯞꯄꯅꯤ꯫ এখানে দিয়ে দিলাম একটুখানি হলুদ, বেশি নয়, সামান্য পরিমাণে একটু একটু আর কি। তো এখন দিয়ে দিলাম জিরের গুঁড়ো। ꯍꯧꯖꯤꯛ ꯖꯤꯔꯥ ꯑꯁꯨꯕ ꯍꯥꯞꯄꯦ꯫ ꯑꯗꯣ ꯃꯤ ꯑꯅꯝꯕꯅꯗꯤ ꯎꯇꯤ ꯊꯣꯡꯕꯗ ꯃꯆꯨ ꯃꯔꯣꯏ ꯍꯥꯞꯅꯗꯕꯅꯦꯕꯀꯣ꯫ তো এখানে দিয়ে দিয়েছি কাঁচা লঙ্কা। ꯁꯤꯒ ꯑꯩꯅ ꯃꯣꯔꯣꯛ ꯑꯇꯦꯛꯄꯗꯣ ꯍꯥꯞꯄꯦꯕꯀꯣ꯫ ꯑꯗꯨꯒ ꯑꯋꯥ ꯐꯗꯤꯒꯣꯝ ꯈꯔ ꯍꯥꯞꯄꯦ꯫ ꯑꯗꯨꯒ ꯁꯤꯡ ꯈꯔ ꯍꯥꯞꯆꯔꯅꯤ꯫ ꯍꯥꯏꯗꯤ ꯉꯁꯥꯏ ꯑꯩꯅ ꯎꯠꯈꯤꯕ ꯁꯤꯡꯗꯨꯅꯦꯕꯀꯣ ꯃꯌꯥꯝ꯫ ꯑꯗꯨꯒ ꯉꯁꯥꯏꯒꯤ ꯇꯦꯖꯄꯇꯥ ꯍꯥꯞꯇꯕꯒꯤ ꯃꯔꯝꯗꯤ ꯇꯦꯖꯄꯇꯥꯗꯣ ꯍꯣꯔꯦꯟ ꯁꯣꯛ ꯇꯧꯕꯗ ꯑꯣꯏꯅ ꯍꯥꯞꯇꯣꯏꯅꯦꯕꯀꯣ꯫ ꯍꯧꯖꯤꯛꯇꯤ ꯍꯥꯞꯄꯔꯣꯏꯕ꯫ তো এখানে দেখো, শুকনা গুঁড়ো, মরিচের গুঁড়ো দিয়ে দিলাম। ꯍꯧꯖꯤꯛ ꯃꯣꯔꯣꯛ ꯑꯁꯨꯕ ꯑꯃꯨꯛ ꯈꯔ ꯍꯥꯞꯄꯦ꯫ ꯑꯗꯨꯒ ꯍꯧꯖꯤꯛ ꯐꯖꯅ ꯁꯧꯍꯟꯕꯤꯔꯅꯤ ꯃꯌꯥꯝ꯫ ꯌꯦꯡꯉꯣ, ꯑꯣꯠꯈꯥꯏꯔꯦ, ꯑꯗꯨꯒ ꯐꯖꯅꯁꯨ ꯁꯧꯍꯟꯕꯤꯔꯦ꯫ দেখো, এখন লাড়াচাড়া করে এখন দেখো ভালো করে এটা ফুটে নিয়েছে। তো তারপর এখন দিয়ে দেবো শুঁটা সদাটা। এই ꯁꯣꯗꯥ ꯈꯔ ꯍꯥꯞꯄꯦ꯫ ꯁꯣꯗꯥ ꯈꯔ ꯍꯥꯞꯄꯒ ꯑꯃꯨꯛ ꯐꯖꯅ ꯑꯣꯠꯈꯥꯏꯕꯤꯔꯦꯕꯀꯣ ꯃꯌꯥꯝ꯫ ꯑꯗꯣ ꯍꯧꯖꯤꯛ ꯌꯦꯡꯉꯣ, ꯁꯣꯗꯥ ꯍꯥꯞꯄꯩ ꯃꯇꯨꯡꯗ ꯐꯖꯅ ꯁꯧꯕꯅꯦꯕꯀꯣ꯫ ꯑꯗꯣ ꯍꯧꯖꯤꯛ ꯌꯦꯡꯉꯣ, ꯐꯖꯅ ꯁꯧꯔꯦ꯫ ꯌꯥꯝꯅ ꯂꯥꯏꯕ রেসিপিꯅꯦ, ꯃꯌꯥꯝ ꯑꯗꯨꯝ ꯌꯨꯝꯗ ট্রাই ꯇꯧꯕꯤꯌꯣ꯫ এটা হচ্ছে অনেক সোজা আর কি, অনেক সোজা রেসিপি। তো আপনারা ঘরে নিশ্চয়ই ট্রাই করবে, দেখো অনেকটাই ভালো লাগবে। তো কিন্তু এটা রেসিপিটা বানার আগে আপনারা ꯆꯅꯝ ꯄꯥꯇꯥꯇ নিশ্চয়ই কিনে নেবে। তো এখানে দেখো, আরেকটা কড়াই নিয়ে নিলাম, তারপর তো এখানে দিয়ে দিলাম তেল। ꯍꯧꯖꯤꯛ ꯈꯥꯡ ꯑꯃꯗ ꯑꯃꯨꯛꯀ ꯑꯃꯨꯛ ꯊꯥꯎ ꯈꯔ ꯍꯥꯞꯄꯦ, ꯁꯥꯍꯜꯂꯦ꯫ ꯑꯗꯨꯒ ꯍꯧꯖꯤꯛ ꯄꯥꯁꯄꯨꯔꯟ ꯍꯥꯞꯄꯦ꯫ ꯑꯗꯨꯒ ꯄꯥꯁꯄꯨꯔꯟ ꯍꯥꯞꯄꯒ ꯉꯁꯥꯏꯒꯤ ꯇꯦꯖꯄꯇꯥ ꯂꯩꯍꯧꯕꯗꯣ ꯑꯗꯨ ꯍꯥꯞꯄꯦ꯫ ꯑꯗꯨ ꯂꯣꯏꯔꯒ ꯑꯃꯨꯛꯀ ꯑꯃꯨꯛ ꯆꯅꯝ ꯈꯔ ꯂꯩꯍꯧꯕꯗꯣ ꯑꯃꯨꯛ ꯍꯥꯞꯆꯤꯜꯂꯅꯦꯕꯀꯣ꯫ ꯑꯗꯨ ꯍꯥꯞꯄꯒ ꯍꯧꯖꯤꯛ ꯁꯣꯛ ꯇꯧꯗ꯭ꯔꯣꯕꯅꯤ ꯉꯁꯥꯏꯒꯤ ꯍꯤꯟꯖꯥꯡꯗꯨꯒ꯫ তো এখানে দিয়ে দিয়েছি দেখো পাঁচফোড়ন, তারপর দিয়ে দিলাম তেজপাতা, এখন দিয়ে দেবো চ্যানাম পাতা। তো তারপর এটাকে ভালো করে লাড়াচাড়া করে সম্বাস করে নেব। এটা যে আগের ডাল যে, সেটার মধ্যে আমি সম্বাস করে নেব। তো দেখতে থাকো, এটাকে ভালো করে মানে কি চ্যানাম পাতাতে একটুখানি ব্রাউন ব্রাউন কালার আসবে, তো তারপর আমি দিয়ে দেবো সম্বাস। এই দেখো, ব্রাউন কালার পুরো হয়ে গেছে। তো এখন তাড়াতাড়ি এখন সম্বাস করে নেব, অনেকটা টেস্ট হবে বন্ধুরা, আপনারা নিশ্চয়ই ট্রাই করবেন। ꯑꯗꯣ ꯁꯤꯒ ꯁꯣꯛ ꯇꯧꯕ ꯂꯣꯏꯔꯦ ꯃꯌꯥꯝ꯫ ꯑꯗꯣ ꯉꯁꯤꯒꯤ ꯔꯦꯁꯤꯄꯤꯁꯦ ꯃꯌꯥꯝ ꯅꯨꯡꯉꯥꯏꯕꯤꯕ ꯇꯥꯔꯒꯗꯤ ꯀꯃꯦꯟ ꯑꯃꯃꯝ ꯄꯤꯕꯤꯔꯝꯃꯣ ꯃꯈꯥꯗ꯫ ꯑꯗꯣ ꯉꯁꯤꯒꯤ ꯚꯤꯗꯤꯑꯣꯁꯤ ꯃꯇꯥꯡꯁꯤ ꯂꯣꯏꯁꯤꯟꯖꯔꯒꯦ ꯃꯌꯥꯝ꯫ ꯑꯗꯨꯒ ꯑꯁꯤꯒꯤ ꯑꯍꯥꯟꯕ ꯂꯥꯁꯇ ꯑꯣꯏꯅ ꯁꯤꯗ ꯑꯩꯅ ꯑꯋꯥ ꯐꯗꯤꯒꯣꯝꯁꯦ ꯍꯥꯞꯄꯅꯤ꯫ ꯑꯗꯨꯒ ꯐꯖꯅ ꯀꯩꯅꯣ ꯇꯧꯔꯅꯦꯕꯀꯣ, ꯁꯧꯍꯟꯕꯤꯔꯅꯤ꯫ ꯑꯗꯨꯒ ꯐꯖꯅ ꯁꯧꯍꯟꯕ ꯂꯣꯏꯔꯒ ꯍꯧꯖꯤꯛ ꯑꯩꯒꯤ ꯐꯥꯏꯅꯦꯜ ꯂꯨꯛ ꯂꯥꯛꯑꯅꯤ꯫ ꯌꯦꯡꯉꯣ ꯍꯤꯟꯖꯥꯡꯒꯤ꯫ তো এখানে দেখো, পুরোকে পুরো ফাইনাল লুক এসে গেছে। তো এখানে অনেকটা সুন্দর রেসিপি হয়ে গেছে, দেখতে পাচ্ছ। আপনারা নিশ্চয়ই ট্রাই করবেন। তো আজকের জন্য এটুকুনি, বাই বাই, টাটা। আর নেক্সট ꯄꯣꯔꯦꯔ ꯚꯤꯗꯤꯑꯣꯗ ꯑꯕꯥꯔ দেখা হবে꯫ ꯉꯁꯤꯒꯤ ꯑꯣꯏꯅ ꯚꯤꯗꯤꯑꯣꯁꯤ ꯃꯇꯥꯡꯁꯤ ꯂꯣꯏꯁꯤꯟꯖꯔꯒꯦ ꯃꯌꯥꯝ꯫ ꯑꯩꯒꯤ ꯚꯤꯗꯤꯑꯣꯁꯤ ꯄꯥꯝꯕ ꯇꯥꯔꯒꯗꯤ ꯑꯗꯨꯝ ꯂꯥꯏꯛ ꯇꯧꯕꯤꯔꯝꯃꯣ, ꯁꯤꯌꯔ ꯇꯧꯕꯤꯔꯝꯃꯣ꯫ ꯉꯁꯤꯒꯤ ꯑꯣꯏꯅꯗꯤ ꯕꯥꯏ ꯕꯥꯏ꯫